ꯃꯤꯠꯁꯤꯗ ꯃꯥ, ꯑꯩꯅ ꯈꯜꯂꯛꯏꯁꯦ ꯅꯪ ꯅꯍꯥꯟꯋꯥꯏ ꯆꯦꯜꯂꯝꯗꯥꯏꯒꯗ ꯃꯤꯠꯁꯤꯗ ꯎꯔꯦ꯫ ꯑꯩꯕꯨ ꯀꯔꯤ, ꯃꯥꯅ ꯆꯦꯜꯂꯝꯗꯥꯏꯗ ꯑꯩ ꯀꯅꯥꯗ ꯀꯔꯤ ꯍꯥꯏꯈꯤꯕꯒ ꯌꯥꯎꯖꯥꯠꯅꯣ? ꯀꯔꯤꯝꯇꯕꯨ ꯍꯥꯏꯗꯦꯅꯦ ꯑꯩꯁꯦ꯫ ꯍꯥꯏ ꯃꯌꯥꯝ ꯍꯥꯏꯌꯣ꯫ ꯍꯥꯏ ꯃꯌꯥꯝ꯫ ꯃꯌꯥꯝ, ꯉꯁꯤꯗꯤ ꯑꯩ ꯄ꯭ꯔꯦꯡꯛ ꯇꯧꯒꯦ ꯏꯃꯥꯟꯅꯕꯗ꯫ ꯃꯌꯥꯝ, ꯉꯁꯤꯁꯦ ꯑꯩ ꯏꯃꯥꯟꯅꯕꯗ ꯄ꯭ꯔꯦꯡꯛ ꯀꯣꯜ ꯇꯧꯒꯦ꯫ ꯑꯗꯣ ꯏꯃꯥꯟꯅꯕꯁꯤꯗꯅꯦ ꯑꯩ ꯀꯩ ꯀꯩꯅꯣ ꯃꯌꯥꯝ ꯍꯥꯏꯖꯟꯗꯣꯏꯅꯦꯕ, ꯈꯪꯉꯕ꯭ꯔꯥ? ꯑꯗꯨꯀꯥꯟꯗ ꯃꯥꯒꯤ ꯀꯔꯤ ꯔꯤꯌꯦꯛꯁꯟ ꯂꯩꯒꯦꯗꯣ ꯃꯌꯥꯝ ꯌꯦꯡꯃꯤꯟꯅꯁꯤꯀꯣ꯫ ꯑꯗꯣ ꯑꯁ, ꯀꯩꯅꯣ ꯈꯪꯗꯦ꯫ ꯑꯁ, ꯃꯥꯅꯗꯤ ꯊꯥꯗꯤ ꯊꯥꯖꯔꯣꯏꯕꯀꯣ ꯁꯨꯃꯥꯏꯅꯒ ꯇꯧꯔꯛꯄ ꯀꯥꯏꯁꯦ꯫ ꯑꯗꯣ ꯃꯥꯅ ꯀꯔꯤ ꯈꯨꯝꯃꯛꯀꯦ, ꯀꯔꯤ ꯇꯧꯔꯛꯀꯦ ꯍꯥꯏꯕꯗꯣ ꯃꯌꯥꯝ ꯌꯦꯡꯃꯤꯟꯅꯔꯁꯦ꯫ ꯌꯦꯡꯃꯤꯟꯅꯔꯁꯦ꯫ ꯄꯥꯗꯤ ꯄꯥꯈꯠꯂꯤꯌꯦ꯫ ꯑꯃꯨꯛꯐꯥꯎ ꯁꯨꯃꯥꯏꯅꯒ ꯇꯧꯕꯒꯥꯏꯁꯦ ꯇꯧꯗꯦ꯫ ꯑꯗꯣ ꯃꯥ ꯊꯥꯖꯅꯦꯕꯀꯣ ꯑꯩꯅ ꯍꯥꯏꯕꯗꯣ꯫ ꯀꯩꯒꯤꯅꯣ ꯍꯥꯏꯕꯗ ꯑꯩꯅ ꯁꯨꯃꯥꯏꯅ ꯇꯧꯔꯛꯀꯅꯤꯒ ꯃꯥ ꯊꯥꯖꯗꯕꯗꯣ꯫ ꯑꯗꯨꯗꯨꯅ ꯊꯥꯖꯗꯕꯗꯣ ꯑꯗꯨꯃꯥꯏꯅ ꯑꯣꯏꯒꯅꯦꯕ꯫ ꯑꯗꯨꯗꯨꯅ ꯑꯩ ꯍꯧꯔꯒꯦ꯫ ꯉꯥꯏꯈꯣꯍꯦ, ꯉꯥꯏꯈꯣꯁꯦ꯫ ꯇꯨ, ꯇꯨ, ꯇꯨ꯫ ꯑꯩꯅ ꯐꯣꯟ ꯋꯥꯔꯤ ꯁꯥꯟꯅꯔꯤꯉꯩꯗꯅꯦ ꯀꯩꯅꯣ ꯇꯧꯔꯛꯀꯅꯨ꯫ ꯉꯥꯏꯈꯣ, ꯑꯩ ꯋꯥꯈꯜꯁꯦ ꯈꯟꯈꯤꯒꯦ, ꯀꯔꯤ ꯍꯥꯏꯁꯤꯒꯦ꯫ ꯉꯁꯥꯏꯗꯤ ꯈꯟꯗꯤ ꯈꯟꯈ꯭ꯔꯕꯅꯦꯕ꯫ ꯑꯗꯣ ꯉꯥꯏꯈꯣ, ꯑꯣ, ꯅꯝꯁꯤꯁꯦ, ꯅꯝꯁꯤꯁꯦ, ꯅꯝꯁꯤꯁꯦ꯫ ꯑꯩ ꯐꯣꯟꯁꯦ ꯍꯦꯡ ꯆꯠꯄꯅꯦꯕꯀꯣ꯫ ꯁꯤ ꯂꯩꯔꯦ꯫ ꯍꯜꯂꯣ꯫ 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 ꯀꯩꯅꯣ, ꯀꯩꯗꯧꯔꯤꯅꯣ? ꯀꯩꯁꯨ ꯇꯧꯗꯦ, ꯑꯩ ꯍꯜꯂꯛꯄꯗ ꯉꯥꯏꯔꯤ꯫ ꯂꯦꯡꯒꯅꯨꯁꯦ, ꯏꯕꯨꯡꯉꯣ꯫ ꯉꯥꯏꯈꯣꯁꯦ, ꯏꯕꯨꯡꯉꯣꯁꯦ, ꯂꯦꯡꯒꯅꯨꯁꯦ꯫ ꯀꯩꯅꯣ, ꯂꯛꯀꯤꯅꯒ ꯐꯣꯟ ꯇꯧꯔꯒ ꯀꯩ ꯀꯩꯅꯣ ꯌꯥꯝ ꯍꯥꯏꯔꯛꯏꯁꯤꯕꯣ ꯑꯩꯉꯣꯟꯗ? ꯂꯛꯀꯤꯗ ꯅꯪꯅ ꯀꯩꯀꯩ ꯍꯥꯏꯒꯦ ꯑꯩ ꯃꯔꯝꯗꯒ? ꯇꯨꯃꯤꯟ ꯂꯩꯌꯨꯁꯦ꯫ ꯁꯨꯡꯍꯥꯟ ꯍꯥꯟꯗꯦ, ꯀꯩꯅꯣ ꯍꯥꯏꯁꯦ? ꯂꯛꯀꯤ ꯑꯩꯈꯣꯏ ꯊꯣꯡꯒꯥꯎꯕꯤ ꯅꯠꯇ꯭ꯔꯣ? ꯉꯥꯏꯈꯣꯁꯦ, ꯉꯥꯏꯈꯣꯁꯦ꯫ ꯃꯤ ꯋꯥꯔꯤ ꯁꯥꯟꯅꯔꯤ, ꯂꯥꯡꯒꯅꯨ꯫ ꯂꯥꯡꯒꯅꯨ꯫ ꯅꯪꯅ ꯑꯩꯁꯦ ꯌꯥꯝ ꯇꯧ ꯉꯝꯕꯅꯤꯒ ꯍꯥꯏꯌꯦꯌꯦ꯫ ꯀꯗꯥꯏ, ꯀꯅꯥꯒꯤ ꯋꯥꯔꯤ? ꯂꯛꯀꯤꯒ ꯑꯩꯒ ꯏꯕꯦꯝꯃ ꯆꯍꯤ, ꯅꯣꯡ ꯐꯥꯗꯣꯛ ꯊꯦꯡꯅ ꯀꯧꯅꯕ ꯃꯥꯒ ꯑꯩꯒ ꯋꯥꯔꯤ ꯁꯨꯡꯁꯥꯟ ꯁꯥꯟꯅꯗꯦ꯫ ꯀꯔꯤꯅꯣ ꯍꯥꯏꯁꯦ? ꯒ꯭ꯌꯥꯟ ꯇꯥꯗꯦ꯫ ꯂꯛꯀꯤ ꯑꯩꯈꯣꯏ ꯊꯣꯡꯒꯥꯎꯕꯤ ꯅꯠꯇ꯭ꯔꯣ? ꯍꯣꯏ, ꯌꯥꯔꯦꯁꯦ꯫ ꯇꯤꯟꯅꯅꯤꯡꯗ꯭ꯔꯒ ꯇꯤꯟꯅꯅꯤꯡꯗꯦ ꯍꯥꯏꯌꯨ, ꯈꯪꯉꯕ꯭ꯔꯥ? ꯇꯤꯟꯅꯅꯤꯡꯗ꯭ꯔ ꯇꯤꯟꯅꯅꯤꯡꯗꯦ ꯍꯥꯏꯌꯨ, ꯑꯗꯨꯒꯅꯦ, ꯑꯗꯨꯃꯥꯏꯅꯒꯗꯤ ꯃꯤꯉꯣꯟꯗꯒꯗꯤ ꯍꯥꯏꯕꯗꯣ ꯇꯧꯒꯅꯨ꯫ ꯑꯩꯁꯨ ꯀꯩꯝ ꯍꯥꯏꯔꯣꯏ ꯅꯪꯉꯣꯟꯗ꯫ ꯑꯩꯁꯦ ꯌꯥꯝ ꯁꯥꯎꯅꯤꯡꯉꯦ, ꯑꯩꯁꯦ ꯌꯥꯝ ꯄꯦꯟꯗꯦꯕ ꯉꯥꯡꯉꯤ ꯃꯌꯥꯝꯁꯤꯡꯗꯣ꯫ ꯅꯠꯇꯦ, ꯅꯥꯎꯕꯤ, ꯀꯔꯤ ꯋꯥꯔꯤꯅꯣ? ꯑꯩ ꯒ꯭ꯌꯥꯟ ꯇꯥꯗꯦ ꯅꯪ ꯉꯥꯡꯉꯤꯗꯣ꯫ ꯋꯥꯔꯤꯕꯨ ꯍꯣꯔꯦꯟ ꯐꯣꯟ ꯋꯥꯔꯤ ꯁꯥꯟꯅꯔꯒ ꯍꯪꯉꯣ, ꯑꯩꯁꯨ ꯈꯪꯗꯦ꯫ ꯐꯣꯟ ꯋꯥꯔꯤ ꯁꯥꯟꯅꯔꯒ ꯍꯪꯉꯣ, ꯑꯗꯣ ꯅꯪꯃꯛꯅ ꯑꯗꯨꯃꯥꯏꯅ ꯍꯥꯏꯔꯝꯒꯅꯤ, ꯑꯗꯨꯗꯤ ꯑꯩꯅ ꯌꯥꯝ ꯊꯥꯖꯗꯕꯗꯣ꯫ ꯅꯣꯏ ꯁꯥꯏꯗ ꯑꯩꯅ ꯐꯣꯟ ꯇꯧꯕꯅꯦ, ꯄꯥꯏꯔꯛꯇꯦ꯫ ꯐꯣꯟꯗꯣ ꯑꯩꯅ ꯑꯃꯨꯛ ꯇꯧꯕꯅꯦ, ꯑꯩ ꯆꯠꯇꯦ꯫ ꯑꯃꯨꯛ ꯄꯤꯔꯛꯀꯦ, ꯅꯝꯕꯔꯗꯨꯕꯨꯗꯤ ꯑꯩ ꯄꯤꯔꯛꯀꯦ꯫ ꯅꯠꯇꯦ, ꯂꯛꯀꯤꯒ ꯑꯩꯒ ꯋꯥꯔꯤ ꯁꯥꯟꯅꯕ ꯆꯍꯤ 5-6 ꯁꯨꯔꯦ꯫ ꯍꯣꯏ, ꯅꯣꯡ ꯐꯥꯗꯣꯛ ꯂꯝꯕꯤ ꯂꯝꯍꯥꯡ ꯊꯦꯡꯅ ꯀꯥꯏ ꯆꯠꯂꯨꯏꯅꯣ ꯈꯣꯠꯂꯨꯏꯅꯣ ꯑꯗꯨꯗꯤ ꯋꯥꯔꯤ ꯁꯥꯟꯅꯕ꯫ ꯀꯩꯝ ꯅꯪꯒꯤ ꯃꯔꯝꯗꯁꯨ ꯁꯥꯟꯅꯔꯨꯗꯦ, ꯃꯥꯁꯨ ꯍꯪꯗꯦ, ꯑꯩꯈꯣꯏ ꯄꯨꯟꯁꯨ ꯄꯨꯟꯗꯦ꯫ ꯑꯗꯨ ꯀꯔꯤꯅꯣ ꯋꯥꯔꯤꯁꯦ? ꯑꯩ ꯒ꯭ꯌꯥꯟ ꯇꯥꯗꯦ꯫ ꯍꯧꯖꯤꯛ ꯅꯪꯅ ꯍꯥꯏꯗꯣ ꯑꯩ ꯀꯩꯅꯣꯗꯣ, ꯏꯕꯥꯅꯤ ꯋꯥꯔꯤ ꯁꯥꯟꯅꯕ ꯅꯠꯇꯦ, ꯑꯩꯈꯣꯏ ꯑꯍꯨꯝ ꯁꯥꯟꯅꯁꯤ꯫ ꯀꯔꯤꯅꯣ ꯃꯥ ꯍꯥꯏꯗꯣ? ꯑꯩ ꯐꯅ ꯋꯥꯔꯤ ꯁꯥꯟꯅꯁꯤ꯫ ꯑꯗꯨ ꯀꯩꯀꯩ ꯍꯥꯏꯔꯨꯒꯦ ꯃꯉꯣꯟꯗ? ꯑꯗꯨ ꯀꯔꯤ ꯅꯪ ꯍꯥꯏꯗꯣ? ꯑꯩ ꯒ꯭ꯌꯥꯟ ꯇꯥꯗꯦ ꯍꯥꯏꯕ꯫ ꯑꯗꯨ ꯀꯔꯤꯅꯣ ꯅꯪ ꯒ꯭ꯌꯥꯟ ꯐꯔꯦ, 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 ꯌꯥꯔꯦ꯫ ꯑꯩ ꯀꯩꯁꯨ ꯅꯪꯉꯣꯟꯗ ꯐꯣꯟ ꯇꯧꯔꯣꯏ꯫ ꯇꯤꯟꯅꯅꯤꯡꯗ꯭ꯔꯗꯤꯅꯦ, ꯑꯩ ꯀꯩꯁꯨ ꯅꯪꯉꯣꯟꯗ ꯐꯣꯟ ꯇꯧꯔꯣꯏ꯫ ꯊꯝꯃꯒꯦ꯫ ꯀꯩꯅꯣꯝ ꯈꯣꯡꯕ ꯂꯥꯛꯑꯦ꯫ ꯃꯌꯥꯝ, ꯑꯩ ꯃꯉꯣꯟꯗ ꯐꯣꯟꯁꯦ ꯑꯃꯨꯛ ꯇꯧꯒꯦꯀꯣ꯫ ꯑꯩ ꯍꯥꯏꯗꯤ ꯃꯥꯗꯣ ꯀꯩꯅꯣꯝ ꯈꯜꯂꯝꯃꯅꯤ ꯍꯥꯏꯕ ꯑꯩꯉꯣꯟꯗ꯫ ꯑꯝꯇ ꯑꯩ ꯐꯣꯟ ꯇꯧꯒꯦꯀꯣ꯫ ꯑꯗꯣ ꯍꯥꯏꯗꯤ ꯍꯥꯏꯗꯣꯛꯈ꯭ꯔꯒꯦ, ꯑꯩ ꯀꯩꯅꯣꯝ ꯇꯧꯔꯦ, ꯏꯁꯥꯁꯦ ꯅꯤꯛꯄꯗ ꯂꯣꯏꯔꯦ꯫ ꯐꯣꯟꯁꯦ ꯌꯥꯝ ꯅꯨꯡꯉꯥꯏꯇꯕꯅꯤ ꯁꯤ ꯐꯣꯟꯁꯦ꯫ आपके द्वारा डायल किया गया नंबर अभी व्यस्त है। ꯀꯛꯊꯠꯂꯛꯑꯦ ꯐꯣꯟ꯫ ꯀꯩꯒꯤꯅꯣ ꯐꯣꯟ ꯄꯥꯏꯔꯛꯇ꯭ꯔꯤꯁꯦ? ꯂꯛꯀꯤꯒꯤ ꯅꯝꯕꯔꯗꯣ ꯄꯤꯔꯛꯑꯣ, ꯑꯩ ꯐꯣꯟ ꯇꯧꯒꯦ꯫ ꯑꯗꯣ ꯑꯩ ꯅꯉꯣꯟꯗ ꯑꯁꯦꯡꯕꯗꯤ ꯍꯥꯏꯈꯤꯕꯗꯣ, ꯑꯩꯒ ꯃꯥꯒ ꯀꯩꯝ ꯅꯪ ꯃꯔꯝ ꯋꯥꯔꯤ ꯁꯥꯟꯅꯕꯁꯨ ꯂꯩꯇꯦ꯫ ꯆꯍꯤ 5-6 ꯃꯥꯒꯁꯨ ꯊꯦꯡꯅꯗꯦ, ꯃꯥꯏ ꯂꯨꯍꯣꯡ ꯈꯣꯡꯗꯣꯡꯕꯁꯨ ꯀꯩꯝ ꯍꯥꯏꯗꯦ꯫ ꯆꯨꯝꯅ ꯂꯝꯕꯤ ꯂꯝꯈꯥꯡ ꯊꯦꯡꯅꯀꯥꯟꯗ ꯍꯟꯗꯛ ꯃꯥꯅ ꯊꯕꯛ ꯁꯨ, ꯑꯩꯅ ꯊꯕꯛ ꯁꯨ ꯆꯠꯄꯗ ꯃꯥ ꯂꯝꯕꯤ ꯊꯦꯡꯅꯩ꯫ ꯑꯗꯨꯗꯩꯗꯨꯗ, "ꯑꯦ, ꯅꯪ ꯀꯥꯏ ꯀꯩꯗꯧꯔꯤ ꯈꯣꯠꯂꯤ, ꯊꯕꯛ ꯁꯨ ꯆꯠꯂꯤ" ꯍꯥꯏꯕꯅ ꯍꯦꯟꯕ ꯉꯁꯤꯕꯨ ꯀꯩꯝ ꯋꯥꯔꯤ ꯁꯥꯟꯅꯕꯁꯨ ꯂꯩꯇꯦ꯫ ꯑꯗꯨ ꯃꯦꯟ ꯃꯥꯟ ꯇꯥꯗ꯭ꯔꯦ꯫ ꯑꯗꯨ ꯐꯔꯦ, ꯌꯥꯔꯦ, ꯇꯣꯛꯑꯣ꯫ ꯑꯗꯣ ꯂꯛꯀꯤꯒꯤ ꯅꯝꯕꯔꯗꯣ ꯑꯩꯉꯣꯟꯗ ꯊꯥꯔꯛꯑꯣ꯫ ꯑꯩ ꯑꯗꯨꯒ ꯑꯩ ꯃꯉꯣꯟꯗ ꯀꯩ ꯃꯥ ꯍꯥꯏꯅꯤꯡꯉꯤꯗꯣ ꯑꯩ ꯍꯪꯒꯦ꯫ ꯃꯥꯟꯕ꯭ꯔꯥ? ꯇꯥꯕ꯭ꯔꯥ? ꯏꯁꯥꯁꯦ ꯀꯩꯅꯣꯝ ꯇꯧꯔꯦ, ꯅꯪꯉꯣꯟꯗ ꯄ꯭ꯔꯦꯡ ꯇꯧꯕꯅꯦ꯫ ꯑꯗ ꯏꯁꯥꯁꯦ ꯅꯤꯡꯃꯟꯗꯅꯅꯦ, ꯈꯪꯕ꯭ꯔꯥ? ꯑꯩ ꯍꯥꯏꯗꯣꯛꯑꯦ, ꯑꯩ ꯀꯨꯏꯅ ꯍꯥꯏꯗꯣꯛꯑꯔꯣꯏꯒꯦꯅ ꯇꯧꯔꯝꯃꯕꯅꯦꯕꯀꯣ꯫ ꯑꯗ ꯂꯛꯀꯤꯒꯤ ꯅꯝꯕꯔ ꯏꯃꯥꯟꯅꯕ ꯑꯇꯩꯗꯤ ꯍꯧꯖꯤꯛ ꯂꯧꯔꯒ ꯐꯣꯟ ꯇꯧꯔꯀꯥꯟꯗ ꯋꯥꯔꯤ ꯁꯥꯟꯅꯒꯦ ꯇꯧꯔꯝꯃꯤꯅꯦ꯫ ꯑꯗꯣ ꯃꯥ ꯃꯦꯁꯦꯖ ꯊꯥꯔꯝꯃꯤ꯫ ꯑꯗꯣ ꯅꯪꯅ ꯀꯔꯤꯅꯣ ꯃꯥ ꯉꯥꯡꯉꯤꯁꯦ? ꯄꯨꯔꯥ ꯃꯀꯣꯛ ꯃꯩ ꯁꯝꯅꯗꯦ꯫ ꯑꯩꯁꯦ ꯄꯨꯔꯥ ꯀꯩꯅꯣ ꯇꯧꯋꯦꯕ, ꯀꯣꯛ ꯍꯥꯏꯒꯠꯈ꯭ꯔꯦꯕ꯫ ꯀꯩꯅꯣ ꯃꯥ ꯉꯥꯡꯉꯛꯏ ꯋꯥꯔꯤꯗꯣ? ꯍꯣꯏ, ꯑꯩ ꯁꯤꯔꯦꯗ꯫ ꯀꯩꯅꯣ ꯁꯤ ꯑꯉꯥꯡꯁꯨ ꯀꯞꯃꯟꯗꯅ ꯑꯩ ꯇꯞꯇꯥꯏ ꯀꯞꯈ꯭ꯔꯦꯕ, ꯃꯈꯨꯠꯁꯨ ꯆꯞꯇꯅ꯫ ꯑꯗꯩ ꯑꯩꯅ ꯀꯨꯏꯅ ꯇꯧ ꯌꯥꯔꯔꯣꯏꯗꯕ꯫ ꯑꯗꯩ ꯑꯩ ꯍꯥꯏꯗꯣ, ꯅꯪ ꯑꯃꯨꯛ ꯐꯣꯟ ꯑꯃꯨꯛ ꯇꯧ ꯂꯩꯔꯝꯃꯗꯤꯅꯅꯦ ꯄꯥꯈꯠꯇꯅꯅꯦ, ꯈꯪꯕ꯭ꯔꯥ, ꯑꯃꯨꯛ ꯇꯧꯁꯜꯂꯛꯏꯅꯦ ꯅꯪꯉꯣꯟꯗ ꯐꯣꯟꯗꯣ꯫ ꯑꯗꯣ ꯇꯧꯁꯟꯅꯕꯅꯤꯀꯣ, ꯁꯥꯎꯔꯅꯨꯀꯣ꯫ ꯑꯩ ꯐꯣꯟ ꯇꯧꯒꯦꯀꯣ ꯍꯧꯖꯤꯛꯀꯤꯗꯣ꯫ ꯑꯃꯨꯛ ꯇꯧꯒꯦ꯫ ꯇꯨ, ꯑꯩ ꯐꯣꯟꯁꯦ ꯁꯨꯃꯥꯏꯅ ꯇꯧꯋꯦꯗꯅ, ꯇꯨ, ꯃꯊꯟꯇ ꯍꯦꯡ ꯆꯠꯈ꯭ꯔꯤꯁꯦ ꯎꯔꯕ? ꯍꯦꯡ ꯑꯗꯨꯝ ꯆꯠꯄꯅꯦꯕ, ꯌꯥꯗꯕꯅꯦꯕ ꯐꯣꯟꯁꯦ꯫ ꯏꯪꯉꯦ꯫ ꯄꯥꯏꯔꯛꯇ꯭ꯔꯦ꯫ ꯍꯜꯂꯣ? ꯀꯩꯅꯣ ꯐꯣꯟꯗꯣ ꯀꯨꯏꯅ ꯀꯨꯏꯅ ꯈꯤꯡꯒꯜꯂꯤꯗꯨꯕꯣ? ꯑꯃꯨꯛ ꯍꯧꯔꯛꯑꯣ ꯍꯥꯏꯕ꯭ꯔꯣ? ꯂꯛꯀꯤ ꯅꯝꯕꯔ ꯂꯩꯅꯗ꯭ꯔꯣ? ꯂꯩꯇꯤꯌꯦ꯫ ꯀꯩ ꯈꯜꯂꯤꯅ? ꯑꯁ, ꯈꯟꯕ ꯍꯥꯏꯕꯨ ꯑꯩ ꯄꯨꯔꯥ ꯚ꯭ꯔꯝ ꯑꯃ ꯆꯠꯈ꯭ꯔꯦꯕ꯫ ꯅꯉꯣꯟꯗ ꯋꯥ ꯉꯥꯡꯕ ꯁꯨꯡꯊꯣꯛ ꯊꯣꯛꯇ꯭ꯔꯦꯕ ꯏꯁꯥꯁꯦ, ꯈꯪꯕ꯭ꯔꯥ? ꯍꯥꯏꯗꯤ, ꯑꯩꯅ ꯅꯉꯣꯟꯗ ꯍꯥꯏꯗꯤ ꯀꯔꯤꯅꯣ ꯃꯥ ꯉꯥꯡꯉꯦ ꯍꯥꯏꯔꯛꯏꯁꯦ? ꯑꯩꯁꯦ ꯄꯨꯔꯥ ꯇꯔꯪ ꯑꯝꯗ ꯂꯩꯈꯔꯦꯕ ꯑꯩꯁꯦ꯫ ꯍꯥꯏꯗꯤ ꯅꯉꯣꯟꯗꯅꯦ, "ꯑꯦ, ꯅꯥꯎꯕꯤ, ꯅꯪ ꯍꯥꯏꯗꯣ ꯀꯔꯤꯅꯣ ꯈꯣꯠꯄꯅꯣ?" ꯍꯪꯒꯗꯧꯁꯦ ꯍꯪꯕ ꯉꯝꯈꯤꯗꯕ ꯍꯥꯏꯅ ꯏꯁꯥꯁꯦ ꯀꯩꯅꯣꯝꯃ ꯇꯧꯈ꯭ꯔꯦꯕ꯫ ꯑꯗꯩꯗꯤ ꯑꯩꯅ ꯅꯪ ꯐꯣꯟ ꯇꯛ ꯊꯝꯃ ꯀꯥꯟꯗ ꯑꯩꯅ ꯏꯃꯥꯟꯅꯕꯗ ꯇꯧꯒꯦ ꯇꯧꯕ ꯑꯃꯨꯛ ꯅꯪ ꯇꯧꯁꯜꯂꯛꯏꯗꯣ꯫ ꯑꯩꯅ ꯉꯥꯟꯊꯣꯏꯕꯗ ꯍꯥꯟꯅ, ꯉꯥꯟꯊꯣꯏꯕ ꯁꯣꯏ ꯂꯩꯔꯝꯕ ꯌꯥꯏ, ꯑꯗꯨ ꯂꯩꯔꯀꯥꯟꯗ ꯀꯔꯤꯅꯣ ꯃꯥꯒ, ꯍꯥꯏꯗꯤ ꯂꯛꯀꯤꯃꯛꯅꯁꯨ ꯑꯗꯨꯃꯥꯏꯅ ꯍꯥꯏꯔꯝꯒꯅꯤ, ꯑꯩꯁꯨ ꯊꯥꯖꯗꯕ, ꯈꯪꯕ꯭ꯔꯥ? ꯍꯣꯏ, ꯍꯣꯏ꯫ ꯑꯁ, ꯉꯥꯟꯊꯣꯏꯕꯒꯤ ꯅꯝꯕꯔ ꯂꯧꯒꯦ ꯍꯦꯛ ꯇꯧ, ꯍꯦꯛ ꯐꯣꯟ ꯇꯧꯒꯦ ꯇꯧꯕ꯫ ꯑꯗꯣ ꯃꯥꯅꯒ ꯁꯦꯔꯥꯟ ꯇꯨꯔꯥꯟ ꯉꯥꯡꯉꯝꯃꯗꯤ, ꯑꯁ, ꯑꯩꯅ ꯑꯃꯨꯛ ꯏꯃꯥꯟꯅꯕ ꯊꯥꯔꯒ ꯑꯃꯨꯛ ꯑꯁ ꯐꯨꯍꯟꯒꯦ ꯀꯥꯏ ꯈꯜꯂꯤꯕ꯫ ꯍꯣꯏ, ꯚꯥꯏ, ꯏꯕꯦꯝꯃ, ꯑꯩꯗꯤ ꯁꯤꯔꯦꯗ꯫ ꯄꯨꯟꯁꯤꯒꯤ ꯑꯍꯥꯟꯕꯗ ꯁꯨꯃꯥꯏꯅꯒ ꯄ꯭ꯔꯦꯡꯒ ꯇꯧꯕꯒꯁꯦ, ꯏꯃꯥ ꯏꯄꯦꯝꯃ, ꯑꯩꯗꯤ ꯀꯂꯥꯞꯀꯁꯦ ꯅꯤꯛꯑꯕꯅꯤ, ꯈꯪꯉꯕ꯭ꯔꯥ? ꯑꯩ ꯀꯨꯏꯅꯗꯤ ꯇꯧꯒꯦ ꯈꯟꯁꯦ, ꯃꯄꯨꯝ ꯊꯤ ꯀꯩꯀꯩ ꯁꯥꯎꯍꯟꯒꯦꯒ ꯈꯜꯂꯝꯃꯕꯅꯦꯕ ꯑꯩꯅ꯫ ꯑꯉꯥꯡ ꯀꯞꯁꯜꯂꯛꯄꯗꯨꯗꯅꯦ ꯑꯩ ꯎꯄꯥꯏ ꯂꯩꯇꯕ ꯋꯥꯅꯦ꯫ ꯑꯣ, ꯏꯕꯦꯝꯃ, ꯏꯕꯦꯝꯃ, ꯌꯥꯝ ꯐꯔꯦ꯫ ꯊꯨꯅ ꯅꯪꯅ ꯄ꯭ꯔꯦꯡꯅꯦ ꯍꯥꯏꯍꯧꯕꯩ, ꯅꯠꯇ꯭ꯔꯗꯤ ꯑꯩꯉꯣꯟꯗꯁꯨ ꯇꯦꯟꯁꯟ ꯋꯥꯡꯈꯠꯀꯅꯦꯕ꯫ ꯋꯥꯡꯈꯠꯀꯅꯤꯗꯤ ꯀꯔꯤ ꯃꯥ ꯉꯥꯡꯉꯛꯏ ꯋꯥꯍꯩ ꯋꯥꯇꯥꯁꯦ ꯀꯔꯤ ꯈꯗꯥꯡ꯫ ꯌꯥꯔꯦ, ꯌꯥꯔꯦ, ꯊꯝꯃꯣ ꯌꯥꯔꯦ, ꯀꯗꯔ ꯄꯠ ꯀꯗꯔ ꯇꯠꯈꯤꯕ꯫ ꯑꯗ ꯑꯩꯁꯦ ꯄꯨꯔꯥ ꯈꯨꯝꯐꯝ ꯋꯥꯁꯦ, ꯀꯩꯅꯣ, ꯑꯩ ꯄꯨꯔꯥ ꯃꯪ ꯇꯔꯪ ꯑꯃ ꯆꯠꯈ꯭ꯔꯦ ꯏꯁꯥꯁꯦ, ꯀꯔꯤꯅꯣ ꯇꯧꯔꯤꯁꯦ ꯍꯥꯏꯅ꯫ ꯅꯪꯅ ꯑꯗꯨ ꯊꯝꯈꯤꯕꯗ, "ꯉꯥꯏꯈꯣ, ꯊꯝꯒꯅꯨ, ꯑꯗꯨ" ꯀꯥꯏꯁꯦ ꯍꯥꯏꯔꯤꯉꯩꯗ, ꯑꯗꯒꯤ ꯄꯨꯔꯥ ꯇꯔꯪ ꯑꯃ ꯆꯠꯈ꯭ꯔꯦ꯫ ꯈꯪꯗꯦꯗ, ꯉꯥꯛꯇꯪꯒꯤ ꯇꯦꯟꯁꯟꯗꯣ ꯑꯁ ꯑꯉꯛꯄ ꯃꯑꯣꯡꯗꯅꯤ ꯑꯩꯉꯣꯟꯗ ꯂꯩꯔꯤꯁꯦ꯫ ꯍꯥꯏꯗꯤ ꯃꯪꯗꯕꯨ ꯃꯪꯉꯨꯗꯕ ꯀꯩꯅꯣꯅꯦꯕ꯫ ꯑꯩ ꯅꯣꯏ ꯁꯥꯏꯗ ꯇꯧꯔꯀꯥꯟꯗ ꯅꯕꯥꯅꯤ ꯄꯨꯟꯅ ꯇꯦꯟꯁꯟ ꯂꯩꯍꯟꯒꯦꯅ ꯇꯧꯔꯝꯃꯕꯅꯦꯕꯀꯣ꯫ ꯑꯗꯒꯤꯗꯤ ꯑꯩꯅ ꯅꯝꯕꯔꯗꯣ ꯅꯪꯒꯤ ꯈꯛꯇꯪ ꯂꯧꯊꯣꯛ, ꯑꯃ ꯐꯣꯟꯁꯤꯗꯕꯨꯗꯤ ꯂꯣꯏꯅ ꯌꯥꯎꯕ ꯅꯣꯏ ꯁꯥꯏꯒꯤꯁꯨ, ꯑꯗꯨꯒ ꯁꯤꯗꯩꯁꯤꯗꯗꯤ ꯅꯝꯕꯔꯗꯣ ꯑꯝꯇ ꯌꯥꯎꯗ꯭ꯔꯦꯅ, ꯑꯅꯧꯕ ꯂꯣꯏꯁꯤꯜꯂꯝꯅꯤꯅ꯫ ꯌꯥꯎꯗꯕꯗ ꯑꯩꯅ ꯂꯧꯊꯣꯛꯍꯧꯗꯕꯗꯨꯗꯅꯦ ꯑꯩꯁꯦ ꯎꯄꯥꯏ ꯂꯩꯇꯕꯅꯦ꯫ ꯑꯗꯨꯒ ꯑꯩꯈꯣꯏ ꯑꯉꯥꯡ ꯑꯃꯗ ꯇꯧꯒꯦ꯫ ꯑꯩ ꯏꯃꯥꯟꯅꯕꯤ, ꯑꯩꯒꯤ ꯌꯥꯝ ꯂꯨ ꯇꯤꯟꯅꯕ ꯏꯃꯥꯟꯅꯕꯤ ꯑꯃ ꯂꯩꯌꯦꯕꯀꯣ꯫ ꯃꯥꯒꯤ ꯏꯃꯥꯟꯅꯕꯤꯗꯨꯗꯤ ꯃꯥ ꯍꯧꯖꯤꯛꯁꯦ ꯐꯣꯟ ꯄꯥꯏꯗꯦꯕ꯫ ꯑꯗꯨꯗꯨꯅ ꯏꯃꯥꯟꯅꯕꯤꯒꯤ ꯃꯅꯥꯎꯅꯨꯄꯤꯁꯦ ꯇꯧꯗꯣꯏꯅꯦꯕ꯫ ꯑꯗꯣ ꯃꯉꯣꯟꯗ ꯑꯃꯨꯛ ꯑꯁ ꯀꯩꯀꯩ ꯈꯪꯗꯦ ꯖꯥꯠ ꯖꯥꯠ ꯌꯥꯝ ꯍꯥꯏꯖꯤꯜꯂꯒꯦ꯫ ꯑꯩ ꯉꯁꯤꯗꯤ ꯌꯥꯝ ꯅꯨꯡꯉꯥꯏꯗꯧꯔꯤꯗ꯫ ꯑꯗꯣ ꯃꯌꯥꯝ ꯍꯧꯔꯒꯦꯀꯣ꯫ ꯐꯣꯟ ꯇꯧꯒꯦ꯫ ꯇꯣ ꯍꯦꯡ ꯆꯠꯈ꯭ꯔꯅꯤ꯫ ꯇꯣ ꯍꯦꯡ ꯆꯠꯈ꯭ꯔꯤꯁꯦ ꯎꯔꯕ? ꯀꯅꯥꯅꯣꯝꯒ ꯋꯥꯔꯤ ꯁꯥꯟꯅꯔꯤ꯫ ꯋꯥꯔꯤ ꯁꯥꯟꯅꯔꯤ꯫ ꯍꯜꯂꯣ꯫ ꯈꯔ ꯀꯟꯅ ꯉꯥꯡꯉꯛꯑꯣ꯫ ꯑꯩ ꯀꯩꯅꯣ ꯇꯧꯗꯦ꯫ ꯐꯣꯟꯁꯦ ꯌꯥꯝ ꯅꯨꯡꯉꯥꯏꯇꯦ꯫ ꯇꯥꯕ꯭ꯔꯣ? ꯑꯣ, ꯇꯥꯏꯌꯦ꯫ ꯑꯩ ꯉꯥꯏꯍꯥꯛꯇꯪ ꯂꯩꯔ ꯇꯧꯔꯛꯀꯦ꯫ ꯉꯥꯏꯍꯥꯛꯇꯪ ꯂꯩꯔꯒ ꯇꯧꯔꯛꯀꯦ꯫ ꯅꯠꯇꯦ, ꯁꯠ ꯁꯠ ꯇꯧꯔꯛꯑꯣ꯫ ꯋꯥ ꯋꯥꯔꯤ ꯁꯥꯟꯅꯗꯧꯅꯤ꯫ ꯀꯔꯤ ꯋꯥꯔꯤꯅꯣ ꯍꯥꯏꯔꯣ꯫ ꯉꯥꯏꯈꯣ, ꯉꯥꯏꯈꯣ꯫ ꯌꯥꯔꯣꯏ, ꯌꯥꯔꯣꯏ, ꯉꯥꯏꯍꯥꯛ ꯂꯩꯔ ꯇꯧꯔꯛꯀꯦ ꯍꯥꯏꯔꯣ꯫ ꯊꯨꯅ ꯇꯧꯔꯣ, ꯊꯨꯅ ꯇꯧꯔꯣ꯫ ꯃꯌꯥꯝ ꯐꯣꯟ ꯇꯧꯔꯛꯑꯦꯀꯣ꯫ ꯐꯣꯟ ꯇꯧꯔꯛꯑꯦ, ꯑꯩ ꯄꯥꯏꯔꯒꯦ, ꯍꯧꯔꯒꯦ꯫ ꯍꯜꯂꯣ꯫ ꯇꯥꯕ꯭ꯔꯣ? ꯅꯪ, ꯑꯩꯕꯨ ꯅꯪꯅ ꯑꯩꯁꯦ, ꯀꯩꯅꯣ, ꯃꯤꯒꯤ ꯃꯔꯟ ꯃꯌꯥꯝ ꯍꯨꯔꯥꯜꯂꯒ, ꯃꯤꯒꯤ ꯃꯔꯟ ꯃꯌꯥꯝ ꯀꯩꯅꯣ ꯇꯧꯔꯒ ꯆꯠꯈꯤ ꯀꯥꯏꯅꯒ ꯃꯤꯉꯣꯟꯗꯒ ꯄꯥꯎꯒ ꯇꯝꯕ꯭ꯔꯣ? ꯀꯅꯥꯗ? ꯌꯥꯔꯦ, ꯌꯥꯔꯦ꯫ ꯇꯝꯃꯒꯗꯤ ꯇꯝꯃꯤ, ꯁꯦꯡꯅ ꯍꯥꯏꯔꯛꯑꯣ꯫ ꯆꯠꯂꯣꯍꯦ, ꯇꯥꯅꯤꯡꯗꯦꯍꯦ꯫ ꯀꯗꯥꯏꯗꯩ ꯋꯥꯅꯣ? ꯍꯥꯏꯔꯣ, ꯍꯥꯏꯔꯣ, ꯑꯩ ꯁꯥꯎꯔꯤꯕꯅꯤ, ꯍꯥꯏꯔꯛꯑꯣ꯫ ꯆꯦꯅꯥꯎꯕꯤ, ꯀꯅꯥꯗꯅꯣ ꯇꯝꯗꯣꯏꯁꯦ? ꯅꯪ ꯑꯝꯇ ꯉꯥꯎꯈꯠꯂꯛꯑꯅꯨ, ꯀꯩꯅꯣ ꯅꯪ ꯇꯧꯏꯗꯨꯅ? ꯃꯤꯒꯤ ꯃꯔꯟ ꯃꯌꯥꯝ ꯇꯣꯜꯂꯒ ꯂꯣꯠꯈ꯭ꯔꯤꯅꯤ, ꯂꯣꯠꯈꯤꯕꯅꯤ, ꯈꯣꯠꯈꯤꯕꯅꯤ ꯀ ꯍꯥꯏꯌꯦ꯫ ꯀꯅꯥꯗ ꯍꯥꯏꯗꯣꯏꯅꯣ ꯍꯥꯏꯕ ꯑꯩꯅ ꯑꯗꯨꯃꯥꯏꯅ? ꯀꯅꯥꯗꯅꯣ, ꯃꯤꯁꯛꯇꯨꯕꯨ ꯀꯅꯥꯅꯣ ꯈꯪꯕꯨ ꯈꯪꯗꯦꯅꯦ꯫ ꯑꯩ ꯑꯗꯨꯃꯥꯏꯅꯒ ꯍꯥꯏꯈꯤꯗꯦꯀꯣ꯫ ꯑꯗꯨꯃꯥꯏꯅꯒꯗꯤ ꯇꯧꯅꯨ꯫ ꯑꯩꯅ ꯏꯅꯥꯎꯗ ꯏꯅꯥꯎꯗꯧꯅꯦꯅ ꯈꯜꯂꯤꯕꯅꯤ ꯑꯩꯅ ꯅꯪꯁꯦꯀꯣ꯫ ꯆꯦꯅꯥꯎꯕꯤ, ꯑꯩꯅ ꯀꯅꯥꯗ ꯑꯗꯨꯃꯥꯏꯅ ꯍꯥꯏꯔꯒꯦ? ꯌꯥꯔꯦ꯫ ꯀꯅꯥꯅꯣ ꯃꯤꯗꯣ ꯑꯝꯇ ꯍꯥꯏꯔꯛꯑꯣꯅꯦ꯫ ꯑꯩ ꯊꯝꯃꯒꯦ꯫ ꯑꯩ ꯌꯥꯝ ꯁꯥꯎꯅꯤꯡꯉꯦ꯫ ꯌꯥꯔꯦ꯫ ꯑꯩ ꯅꯪ ꯇꯁꯦꯡꯅ ꯅꯪꯅ ꯍꯥꯏꯗꯕ ꯑꯃ ꯑꯣꯏꯇꯥꯔꯒꯗꯤ ꯐꯖ ꯋꯥꯔꯤ ꯁꯥꯟꯅꯁꯤ꯫ ꯑꯗꯣ ꯑꯩ ꯇꯦꯟꯁꯟ ꯌꯥꯝ ꯂꯩ꯫ ꯃꯤꯗꯣ ꯀꯅꯥꯅꯣ? ꯑꯩ ꯀꯅꯥꯝꯇ ꯍꯥꯏꯗꯦ ꯍꯥꯏꯕꯅꯤꯅꯦ꯫ ꯀꯅꯥꯅꯣ ꯀꯔꯤꯅꯣꯁꯨ ꯈꯪꯗꯅ ꯍꯦꯛꯇ ꯀꯣ ꯂꯋꯥꯏ ꯂꯦꯝꯐꯨꯗꯨꯗ ꯂꯥꯛꯂꯛꯏꯁꯤꯕꯨ ꯀꯅꯥꯅꯣ ꯍꯥꯏꯕꯅꯤꯗ꯫ ꯂꯥꯛꯏꯕꯅꯤ꯫ ꯂꯋꯥꯏ ꯂꯦꯝꯐꯨꯗ ꯂꯥꯛꯏꯕꯅꯤ꯫ ꯂꯥꯛꯈꯤꯗꯣꯔꯤ ꯌꯥꯝ ꯋꯥꯠꯂꯤ꯫ ꯌꯥꯔꯦ, ꯆꯦꯅꯥꯎꯕꯤ, ꯅꯪ ꯐꯥꯒꯤ ꯇꯧꯔꯛꯑꯅꯨ ꯌꯥꯔꯦ꯫ ꯁꯛꯊꯨꯁꯦ꯫ ꯌꯥꯝ ꯀꯨꯏꯅ ꯚꯤꯗꯤꯑꯣꯁꯦ ꯅꯝ ꯌꯥꯗꯦ ꯍꯥꯏꯕ꯫ ꯅꯣꯏꯅ ꯀꯩꯇꯧꯏꯁꯦ ꯀꯩꯅꯣ ꯍꯥꯏꯕꯅꯤꯗ꯫ ꯅꯁꯛꯇꯨꯒ꯫ ꯅꯪ ꯅꯍꯥꯟꯋꯥꯏ ꯆꯦꯜꯂꯝꯗꯥꯏꯒꯗ ꯃꯤꯠꯁꯤꯗ ꯎꯔꯦ꯫ ꯑꯩꯕꯨ ꯀꯔꯤ, ꯃꯥꯅ ꯆꯦꯜꯂꯝꯗꯥꯏꯗ ꯀꯅꯥꯗ ꯀꯔꯤ ꯍꯥꯏꯈꯤꯕꯒ ꯌꯥꯎꯖꯅꯨ, ꯀꯔꯤꯝꯇꯕꯨ ꯍꯥꯏꯗꯦꯅꯦ ꯑꯩꯁꯦ꯫ ꯑꯗꯒꯤꯗꯤ ꯍꯟꯗꯛ ꯑꯥꯗ ꯆꯪꯉꯝꯗꯥꯏꯗꯁꯨ ꯀꯅꯥꯝꯇ ꯀꯩꯝꯇ ꯍꯥꯏꯈꯤꯕꯁꯨ ꯂꯩꯇꯦ꯫ ꯀꯔꯤ ꯋꯥꯅꯣ, ꯀꯅꯥꯗꯕꯨ ꯍꯥꯏꯈ꯭ꯔꯒꯦ? ꯀꯩꯝꯇꯕꯨ ꯍꯥꯏꯗꯦ ꯑꯩ ꯑꯅ ꯈꯜꯂꯤꯅꯦ꯫ ꯇꯜꯂꯦꯗ꯫ ꯑꯩ ꯈꯪꯉꯕ ꯈꯨꯍꯥꯏꯗꯣ ꯈꯪꯉꯕ, ꯃꯁꯤ ꯐꯥꯒꯤ꯫ ꯇꯜꯂꯦ, ꯅꯣꯏꯗ ꯄ꯭ꯔꯦꯡ ꯇꯧꯕꯁꯦ ꯍꯦꯛꯇ ꯈꯪꯉꯦ꯫ ꯑꯁꯦꯡꯕ, ꯑꯩ ꯁꯤꯗꯩꯗ ꯂꯩꯃꯤꯟꯅꯕ ꯅꯨꯄꯤ ꯑꯃꯗ ꯑꯣꯏꯅ ꯇꯧꯔꯒꯦ꯫ ꯑꯩ ꯑꯃꯒ ꯑꯃꯨꯛ ꯇꯧꯒꯦ ꯈꯜꯂꯝꯕꯅꯦꯕ꯫ ꯅꯪ ꯑꯗꯨꯃꯥꯏꯅ ꯇꯧꯔꯗꯤ ꯑꯩꯗꯤ ꯍꯥꯏꯗꯤ ꯉꯥꯏꯍꯥꯛꯇꯪꯗꯨꯗ ꯉꯥꯎꯔꯤ꯫ ꯑꯉꯥꯡ ꯁꯨꯝꯃꯝꯕꯅꯦ ꯐꯃꯨꯡꯗ, ꯑꯗꯩ ꯐꯃꯨꯡꯗꯩ ꯐꯠ ꯂꯧꯆꯣꯡꯊꯣꯛꯏꯅꯦ, ꯃꯁꯤ ꯍꯥꯏꯅꯔꯒꯦ ꯑꯩ ꯀꯅꯥꯗꯕꯨ ꯀꯔꯤ ꯍꯥꯏꯈꯤꯗꯅꯅ꯫ ꯐꯃꯨꯡꯗꯩ, ꯑꯁꯦꯡꯕꯩ ꯐꯃꯨꯡꯗꯩ ꯐꯠ ꯂꯧꯆꯣꯡꯊꯣꯛ ꯊꯣꯛꯂꯛꯏꯅꯦ꯫ ꯑꯩ ꯉꯁꯤꯁꯦ ꯐꯤ ꯁꯥꯗꯦꯕ꯫ ꯐꯔꯦ ꯐꯔꯦ, ꯑꯗꯨ ꯁꯥꯟꯅꯖꯔꯣ, ꯑꯩ ꯚꯤꯗꯤꯑꯣꯁꯦ ꯊꯥꯒꯠꯂꯛꯑꯒꯦ, ꯑꯗꯨ ꯌꯦꯡꯉꯣ꯫ ꯍꯣꯏ, ꯍꯣꯏ, ꯍꯣꯏ꯫ ꯁꯥꯎꯒꯅꯨꯀꯣ꯫ ꯁꯥꯎꯗꯦ, ꯁꯥꯎꯗꯦ꯫ ꯊꯝꯃꯦ, ꯊꯝꯃꯦ꯫ ꯅꯪ ꯊꯝꯃꯣ, ꯑꯩ ꯁꯤ ꯐꯣꯟꯁꯦ ꯍꯦꯡ ꯆꯠꯄꯅꯤ꯫ ꯑꯁ, ꯄꯔꯥꯛ ꯊꯝꯃꯤ꯫ ꯃꯥꯗꯤ ꯈꯪꯇꯣꯛꯈ꯭ꯔꯦ꯫ ꯑꯗꯣ ꯑꯍꯥꯟꯕꯒꯤꯗꯨꯗꯤ ꯐꯖꯅ ꯃꯩ ꯇꯥꯕꯅꯤꯍꯦ꯫ ꯄ꯭ꯔꯦꯡ꯫